ꯏꯝꯐꯥꯜ ꯋꯦꯁ ꯇ꯭ꯔꯥꯐꯤꯛ ꯀꯟꯇ꯭ꯔꯣꯜ ꯄꯨꯂꯤꯁꯀꯤ SP ꯔꯥꯃꯦꯁ ꯑꯔꯥꯝꯕꯝꯒꯤ ꯃꯤꯠꯌꯦꯡ ꯃꯈꯥꯗ ꯆꯠꯊꯈꯤꯕ ꯑꯈꯟꯅꯕ ꯗ꯭ꯔꯥꯏꯚ ꯑꯃꯗ ꯀꯨꯝꯖꯥ ꯏꯪ 2022ꯗ ꯍꯨꯔꯥꯟꯈꯤꯕ TVS Jupiter scooter ꯑꯃꯒ ꯀꯣꯟꯅꯅ ꯃꯤꯑꯣꯏ ꯑꯃ ꯐꯥꯔꯦ ꯍꯥꯏꯔꯤ꯫ ꯄꯥꯎ ꯑꯁꯤꯅ ꯍꯥꯏ, ꯐꯥꯔꯕ ꯃꯤꯑꯣꯏ ꯑꯗꯨꯗꯤ ꯂꯤꯂꯣꯡ ꯆꯤꯡꯖꯥꯎꯗꯒꯤ ꯃꯨꯍꯝꯃꯗ ꯏꯂꯤꯌꯥꯁ ꯈꯥꯟ, ꯆꯍꯤ 23 ꯑꯄꯣꯛꯄ ꯃꯨꯍꯝꯃꯗ ꯔꯍꯥꯖꯨꯗꯤꯟ ꯀꯧꯏ ꯍꯥꯏꯔꯤ꯫ ꯇ꯭ꯔꯥꯐꯤꯛ ꯀꯟꯇ꯭ꯔꯣꯜ ꯄꯨꯂꯤꯁꯅ ꯃꯤꯗꯤꯌꯥ ꯄꯔꯁꯅꯦꯜꯁꯤꯡꯒ ꯂꯣꯏꯅꯅ ꯅꯨꯄꯤ ꯂꯥꯟ ꯀꯝꯄ꯭ꯂꯦꯛꯁ ꯃꯌꯥꯗ ꯆꯠꯊꯈꯤꯕ ꯑꯈꯟꯅꯕ ꯗ꯭ꯔꯥꯏꯚ ꯑꯗꯨꯗ ꯃꯤꯑꯣꯏ ꯑꯗꯨꯅ ꯒꯥꯔꯤ ꯑꯗꯨ ꯊꯧꯗꯨꯅ ꯂꯥꯛꯄ ꯊꯦꯡꯅꯈꯤ꯫ ꯒꯥꯔꯤ ꯑꯗꯨ ꯈꯥꯝꯗꯨꯅ ꯆꯦꯛ ꯇꯧꯔꯨꯕꯗ ꯃꯤꯑꯣꯏ ꯑꯗꯨꯅ ꯒꯥꯔꯤ ꯑꯗꯨꯒꯤ RC ꯕꯨꯛꯀꯤ ꯐꯣꯇꯣ ꯀꯣꯄꯤ ꯑꯃ ꯄꯨꯊꯣꯔꯛꯈꯤ꯫ ꯃꯍꯥꯛꯅ ꯄꯨꯊꯣꯔꯛꯈꯤꯕ RC book ꯑꯗꯨꯒꯤ ꯃꯇꯨꯡ ꯏꯟꯅ ꯒꯥꯔꯤ ꯑꯗꯨ ꯂꯤꯂꯣꯡ ꯅꯨꯡꯒꯩ ꯆꯤꯡꯗꯒꯤ ꯃꯨꯍꯝꯃꯗ ꯍꯂꯦꯂꯨꯗꯤꯟ, ꯑꯇꯣꯞꯄ ꯃꯤꯡ ꯃꯨꯍꯝꯃꯗ ꯔꯍꯥꯖꯨꯗꯤꯟ ꯀꯧꯕ ꯃꯤꯑꯣꯏ ꯑꯃꯒꯤ ꯃꯤꯡꯗ ꯔꯦꯖꯤꯁꯇꯔ ꯇꯧꯔꯝꯈꯤ꯫ ꯆꯤꯡꯅꯔꯛꯄꯗꯒꯤ ꯒꯥꯔꯤ ꯑꯗꯨꯒꯤ ꯆꯥꯁꯤ ꯅꯝꯕꯔ ꯑꯃꯗꯤ ꯏꯟꯖꯤꯟ ꯅꯝꯕꯔ ꯑꯗꯨ ꯆꯦꯛ ꯇꯧꯔꯨꯕꯗ ꯒꯥꯔꯤ ꯑꯗꯨ ꯁꯉꯥꯛꯐꯝ ꯄꯥꯎꯃꯥꯏ ꯀꯣꯂꯣꯅꯤꯗꯒꯤ ꯂꯥꯡꯄꯣꯛꯂꯥꯛꯄꯝ ꯆꯂꯥꯝꯕꯝ ꯃꯩꯇꯩ ꯑꯄꯣꯛꯄ L Ranjan ꯀꯧꯕ ꯃꯤꯑꯣꯏ ꯑꯃꯒꯤꯅꯤ ꯍꯥꯏꯕ ꯈꯪꯕ ꯉꯝꯂꯛꯈꯤ꯫ ꯒꯥꯔꯤ ꯑꯗꯨ ꯀꯨꯝꯖꯥ ꯏꯪ 2022ꯗ ꯍꯨꯔꯥꯟꯈꯤꯕꯅꯤ ꯍꯥꯏꯕꯁꯨ ꯈꯪꯕ ꯉꯝꯂꯦ ꯍꯥꯏꯔꯤ꯫